ꯌꯨꯔꯣꯄꯤꯌꯟ ꯀꯟꯇꯤꯅꯦꯟꯠꯀꯤ ꯑꯣꯏꯅ ꯍꯧꯖꯤꯛ ꯂꯥꯟꯐꯝ ꯑꯃ ꯐꯥꯎꯕ ꯂꯣꯏꯗ꯭ꯔꯤꯉꯩꯒꯤ ꯇꯥꯟꯖꯥ ꯑꯁꯤꯗ ꯇꯔꯀꯤꯒꯤ ꯃꯥꯏꯀꯩꯗꯒꯤ ꯒ꯭ꯔꯤꯁꯇ ꯃꯤꯁꯥꯏꯜ ꯑꯦꯇꯦꯛꯀꯤ ꯋꯥꯔꯅꯤꯡ ꯄꯤꯈ꯭ꯔꯦ꯫ ꯅꯦꯇꯣꯒꯤ ꯃꯦꯝꯕꯔ ꯑꯣꯏꯔꯤꯕ ꯇꯔꯀꯤ ꯑꯃꯁꯨꯡ ꯒ꯭ꯔꯤꯁ ꯍꯥꯏꯔꯤꯕ ꯀꯟꯇ꯭ꯔꯤ ꯑꯅꯤꯁꯤꯒꯤ ꯂꯩꯔꯤꯕ ꯇꯦꯟꯁꯟ ꯑꯁꯤ ꯉꯁꯤ ꯉꯔꯥꯡꯒꯤ ꯅꯠꯇꯦ, ꯑꯗꯨꯛꯀꯤ ꯃꯇꯤꯛ ꯌꯥꯝꯅ ꯀꯨꯏꯔꯕ ꯇꯦꯟꯁꯟ ꯑꯃꯈꯛꯅꯤ꯫ ꯂꯩꯔꯤꯕ ꯀꯟꯐ꯭ꯂꯤꯛ ꯑꯁꯤꯒꯤ ꯑꯅꯧꯕ ꯗꯤꯕ꯭ꯂꯞꯃꯦꯟꯠ ꯑꯃꯈꯛꯇ ꯒ꯭ꯔꯤꯁꯀꯤ ꯃꯥꯏꯀꯩꯗꯒꯤ ꯑꯦꯖꯤꯌꯟ ꯑꯥꯏꯂꯦꯟꯁꯤꯡ ꯑꯁꯤꯕꯨ ꯃꯤꯂꯤꯇꯔꯥꯏꯖ ꯇꯧꯔꯤꯕ ꯑꯁꯤ ꯂꯦꯞꯇꯕ ꯇꯥꯔꯒꯗꯤ ꯇꯔꯀꯤꯒꯤ ꯃꯥꯏꯀꯩꯗꯒꯤ ꯒ꯭ꯔꯤꯁꯇ ꯃꯤꯁꯥꯏꯜ ꯑꯦꯇꯦꯛ ꯆꯠꯊꯒꯅꯤ ꯍꯥꯏꯗꯨꯅ ꯇꯔꯀꯤꯒꯤ ꯄ꯭ꯔꯁꯤꯗꯦꯟꯠ ꯑꯦꯔꯗꯣꯒꯥꯟꯒꯤ ꯃꯥꯏꯀꯩꯗꯒꯤ ꯌꯥꯝꯅ ꯐꯣꯡꯅ ꯐꯣꯡꯗꯣꯛꯈ꯭ꯔꯦ꯫ ꯄ꯭ꯔꯦꯁ ꯃꯤꯠ ꯑꯃꯈꯛꯇ ꯍꯧꯖꯤꯛ ꯍꯧꯖꯤꯛ ꯇꯔꯀꯤꯒꯤ ꯄ꯭ꯔꯁꯤꯗꯦꯟꯠ ꯑꯣꯏꯔꯤꯕ ꯑꯦꯔꯗꯣꯒꯥꯟꯒꯤ ꯃꯥꯏꯀꯩꯗꯒꯤ ꯍꯟꯗꯛꯀꯤ ꯆꯍꯤ ꯑꯁꯤꯒꯤ ꯁꯦꯞꯇꯦꯝꯕꯔ ꯊꯥꯗ ꯇꯦꯁ ꯇꯧꯈꯤꯕ ꯇꯔꯀꯤꯒꯤ ꯑꯅꯧꯕ ꯕꯦꯂꯤꯁꯇꯤꯛ ꯃꯤꯁꯥꯏꯜ ꯑꯁꯤ ꯑꯦꯊꯦꯟꯁ ꯐꯥꯎꯕ ꯌꯧꯕ ꯉꯝꯃꯤ ꯍꯥꯏꯗꯨꯅ ꯃꯍꯥꯛꯅ ꯐꯣꯡꯗꯣꯛꯇꯨꯅ ꯒ꯭ꯔꯤꯁꯇ ꯂꯥꯟꯐꯝ ꯑꯃꯒꯤ ꯋꯥꯔꯅꯤꯡ ꯄꯤꯈ꯭ꯔꯦ꯫ ꯑꯦꯖꯤꯌꯟ ꯁꯤꯗ ꯂꯩꯔꯤꯕ ꯑꯥꯏꯂꯦꯟ ꯃꯆꯥꯁꯤꯡ ꯑꯁꯤꯗ ꯒ꯭ꯔꯤꯁꯀꯤ ꯃꯥꯏꯀꯩꯗꯒꯤ USꯇꯒꯤ ꯂꯧꯔꯛꯄ ꯈꯨꯠꯁꯨ ꯈꯨꯠꯂꯥꯏ ꯀꯌꯥ ꯑꯃ ꯄꯨꯁꯤꯟꯗꯨꯅ ꯃꯐꯝ ꯑꯁꯤꯕꯨ ꯃꯤꯂꯤꯇꯔꯤ ꯄꯔꯄꯁꯀꯤ ꯑꯣꯏꯕ ꯃꯑꯣꯡ ꯑꯃꯗ ꯁꯤꯖꯤꯟꯅꯅꯕꯒꯤꯗꯃꯛꯇ ꯍꯣꯠꯅꯔꯤꯕ ꯑꯁꯤ ꯇꯨꯔꯀꯤꯒꯤ ꯃꯥꯏꯀꯩꯗꯒꯤ ꯌꯥꯅꯤꯡꯗꯦ ꯑꯃꯁꯨꯡ ꯒ꯭ꯔꯤꯁꯀꯤ ꯊꯧꯑꯣꯡ ꯑꯁꯤ 20 ꯁꯦꯟꯆꯨꯔꯤꯒꯤ ꯃꯇꯝꯗ ꯒ꯭ꯔꯤꯁ ꯑꯃꯁꯨꯡ ꯇꯔꯀꯤꯒꯤ ꯃꯔꯛꯇ ꯂꯩꯈꯤꯕ ꯇ꯭ꯔꯤꯇꯤꯁꯤꯡ ꯑꯗꯨꯕꯨ ꯚꯥꯏꯑꯣꯂꯦꯠ ꯇꯧꯕ ꯊꯧꯑꯣꯡ ꯑꯃꯈꯛꯅꯤ ꯍꯥꯏꯅ ꯃꯍꯥꯛꯅ ꯐꯣꯡꯗꯣꯛꯂꯤ꯫ ꯑꯦꯔꯗꯣꯒꯥꯟꯒꯤ ꯃꯥꯏꯀꯩꯗꯒꯤ ꯃꯁꯤꯗ ꯃꯦꯟ ꯑꯣꯏꯅ ꯔꯤꯐꯔ ꯇꯧꯔꯤꯕ ꯑꯁꯤ ꯍꯟꯗꯛ ꯏꯀꯨꯏ ꯀꯨꯏꯗ꯭ꯔꯤꯉꯩꯒꯤ ꯃꯇꯝꯗ ꯒ꯭ꯔꯤꯁꯀꯤ ꯃꯥꯏꯀꯩꯗꯒꯤ USꯇꯒꯤ ꯂꯧꯔꯛꯈꯤꯕ US armour ꯚꯦꯍꯤꯀꯜꯁꯤꯡ ꯑꯦꯖꯤꯌꯟ ꯁꯤꯗ ꯂꯩꯔꯤꯕ ꯁꯦꯃꯣꯁ ꯑꯃꯁꯨꯡ ꯂꯦꯁꯕꯣꯁ ꯍꯥꯏꯔꯤꯕ ꯑꯥꯏꯂꯦꯟ ꯑꯁꯤꯗ ꯊꯥꯖꯤꯟꯈꯤꯕ ꯑꯗꯨꯕꯨꯅꯤ꯫ ꯇꯔꯀꯤꯒꯤ ꯃꯥꯏꯀꯩꯗꯒꯤ ꯍꯧꯖꯤꯛ ꯇꯔꯀꯤ ꯑꯁꯤ ꯃꯁꯥꯅ ꯃꯁꯥꯒꯤ ꯑꯣꯏꯕ ꯈꯨꯠꯂꯥꯏꯁꯤꯡ ꯁꯥꯕ ꯍꯧꯖꯔꯦ꯫ ꯀꯔꯤꯒꯨꯝꯕ ꯒ꯭ꯔꯤꯁꯀꯤ ꯃꯥꯏꯀꯩꯗꯒꯤ ꯑꯥꯏꯂꯦꯟꯁꯤꯡ ꯑꯁꯤ ꯃꯤꯂꯤꯇꯔꯥꯏꯖ ꯇꯧꯕꯒꯤ ꯊꯧꯑꯣꯡ ꯑꯁꯤ ꯇꯣꯛꯈꯤꯗꯕ ꯇꯥꯔꯒꯗꯤ, ꯇꯔꯀꯤꯅ ꯁꯥꯖꯔꯤꯕ ꯃꯁꯥꯒꯤ ꯃꯤꯁꯥꯏꯜ ꯑꯁꯤ ꯁꯤꯖꯤꯟꯅꯗꯨꯅ ꯒ꯭ꯔꯤꯁꯇ ꯀꯥꯞꯁꯤꯟꯒꯅꯤ ꯍꯥꯏꯗꯨꯅ ꯐꯣꯡꯅ ꯋꯥꯔꯅꯤꯡ ꯄꯤꯔꯤ꯫ ꯀꯟꯇ꯭ꯔꯤ ꯑꯅꯤ ꯑꯁꯤ ꯅꯦꯇꯣꯒꯤ ꯃꯦꯝꯕꯔ ꯑꯣꯏꯕ ꯀꯟꯇ꯭ꯔꯤ ꯑꯅꯤ ꯑꯣꯏꯖꯕ ꯇꯥꯔꯒꯁꯨ, ꯃꯦꯗꯤꯇꯔꯦꯅꯤꯌꯟ ꯁꯤꯒꯤ ꯃꯐꯝꯁꯤꯡ ꯑꯁꯤꯗ ꯂꯩꯔꯤꯕ ꯑꯥꯏꯂꯦꯟ ꯑꯃꯁꯨꯡ ꯃꯁꯤꯒꯤ ꯃꯅꯥꯛ ꯅꯛꯄꯗ ꯂꯩꯔꯤꯕ ꯔꯤꯁꯣꯔꯁꯁꯤꯡ ꯑꯁꯤꯕꯨ ꯂꯧꯊꯣꯛꯅꯕꯒꯤ ꯔꯥꯏꯠ ꯑꯗꯨ ꯃꯨꯟꯅꯕꯒꯤꯗꯃꯛꯇ ꯃꯇꯝ ꯀꯨꯏꯅꯗꯒꯤ ꯑꯗꯨꯃꯛ ꯌꯦꯠꯅꯗꯨꯅ ꯂꯥꯛꯂꯤꯕ ꯀꯟꯇ꯭ꯔꯤꯁꯤꯡꯅꯤ꯫ ꯃꯁꯤꯗꯁꯨ ꯅꯠꯇꯅ ꯒ꯭ꯔꯤꯁ ꯑꯃꯁꯨꯡ ꯇꯔꯀꯤꯒꯤ ꯃꯔꯛꯇ ꯂꯩꯔꯤꯕ ꯁꯥꯏꯄ꯭ꯔꯁꯀꯤ ꯑꯥꯏꯂꯦꯟ ꯑꯁꯤꯒꯤ ꯀꯟꯇ꯭ꯔꯤ ꯍꯥꯏꯕ ꯇꯥꯔꯦ, ꯃꯁꯤꯒꯤ ꯑꯣꯏꯕ ꯏꯁꯨ ꯑꯁꯤꯁꯨ ꯂꯦꯞꯄ ꯂꯩꯇꯅ ꯑꯩꯈꯣꯏꯅ ꯏꯟꯇꯔꯅꯦꯁꯅꯦꯜꯒꯤ ꯅ꯭ꯌꯨꯁꯇ ꯉꯥꯏꯍꯥꯛ ꯂꯩꯇꯅ ꯇꯥꯕ ꯐꯪꯂꯤꯕꯁꯤꯅꯤ꯫ ꯍꯧꯖꯤꯛ ꯍꯧꯖꯤꯛꯀꯤ ꯂꯩꯔꯤꯕ ꯀꯟꯗꯤꯁꯟ ꯑꯁꯤ ꯌꯦꯡꯕ ꯇꯥꯔꯒꯗꯤ, ꯒ꯭ꯔꯤꯁ ꯍꯥꯏꯔꯤꯕ ꯀꯟꯇ꯭ꯔꯤ ꯑꯁꯤꯗꯒꯤꯗꯤ ꯇꯔꯀꯤꯅ ꯃꯤꯂꯤꯇꯔꯤꯂꯤ ꯌꯦꯡꯕ ꯃꯇꯝꯗ ꯌꯥꯝꯅ ꯗꯣꯃꯤꯅꯦꯟ ꯑꯣꯏꯕ ꯃꯑꯣꯡ ꯑꯃꯗ ꯂꯩꯔꯤ꯫ ꯑꯗꯨꯒ ꯀꯟꯇ꯭ꯔꯤ ꯑꯅꯤꯁꯤꯒꯤ ꯂꯩꯔꯤꯕ ꯗꯤꯁꯄ꯭ꯌꯨꯠ ꯀꯌꯥꯁꯤꯡ ꯑꯁꯤꯁꯨ ꯃꯈꯥ ꯇꯥꯅ ꯑꯗꯨꯃꯛ ꯂꯥꯛꯀꯗꯧꯔꯤꯕ ꯃꯇꯝ ꯑꯁꯤꯗ ꯑꯗꯨꯃꯛ ꯆꯌꯦꯠꯅꯗꯨꯅ ꯂꯩꯈꯤꯒꯗꯧꯔꯤ꯫